ꯂꯨꯝꯃ ꯂꯩꯒꯦꯕ ꯍꯤꯡꯒꯣꯜꯗ ꯁꯦꯝꯃꯣ ꯑꯩ Day 4. ꯉꯁꯤꯗꯤ ꯆꯞꯄ꯭ꯔꯥ ꯆꯥꯕ ꯐꯥꯏꯒꯦ ꯊꯣꯛ ꯌꯥꯗ꯭ꯔꯦ ꯆꯞꯄ꯭ꯔꯥꯅꯤ 6.5 hours later. ꯂꯥꯛꯑꯒ ꯑꯩꯒꯤ ꯍꯤꯡꯒꯣꯜꯗ ꯃꯊꯤ ꯐꯥꯏꯔꯝꯕ ꯑꯗꯨꯝ ꯄꯥꯛꯀꯤ ꯃꯊꯨꯡꯗꯨ ꯌꯥꯅꯤ ꯁ꯭ꯋꯥꯏꯗ ꯍꯤꯞꯆꯜꯂꯒ ꯂꯨꯝꯃꯒ ꯃꯣꯏ ꯍꯤꯡꯒꯣꯜꯁꯦ ꯂꯦꯇ꯭ꯔꯤꯟ ꯂꯣꯏ ꯂꯩꯔꯦ ꯀꯥꯏ ꯐꯥꯏꯅꯤ ꯉꯁꯤꯗꯤ ꯑꯣ ꯅꯪ ꯑꯣꯏꯔꯦ ꯀꯥꯟꯗꯩ ꯐꯥꯏꯖꯜꯂꯤꯁꯦ ꯂꯥꯛꯑꯣ ꯂꯥꯛꯑꯣ ꯉꯁꯤꯗꯤ ꯅꯪ ꯁ꯭ꯋꯥꯏ ꯐꯥꯏꯔꯦ ꯁ꯭ꯋꯥꯏ ꯐꯥꯏꯔꯦ ꯁ꯭ꯋꯥꯏ ꯐꯥꯏꯔꯦ ꯁ꯭ꯋꯥꯏꯗ ꯍꯣꯏ ꯀꯔꯤꯅꯣ ꯀꯔꯤꯅꯣ ꯂꯥꯛꯄꯗ ꯃꯤ ꯂꯥꯛꯑꯒ ꯇꯥꯔꯛꯄꯗ ꯁꯥꯊꯤ ꯑꯣꯏ ꯇꯥꯔꯛꯏꯁꯤꯅ